ꯃꯌꯥꯝꯕꯨ ꯑꯍꯨꯝꯃꯛꯇꯗ ꯏꯀꯣꯛꯅꯣꯅ ꯇꯔꯥꯝꯅ ꯑꯣꯛꯆꯔꯤ ꯉꯁꯤꯒꯤ ꯋꯥꯔꯤ ꯆꯤꯡꯌꯥꯒꯤ ꯁꯅꯥ ꯈꯣꯡꯅꯥꯡ ꯍꯥꯏꯔꯤꯕ ꯋꯥꯔꯤ ꯑꯁꯤ ꯈꯨꯗꯣꯟ ꯇꯧꯖꯔꯒꯦ ꯋꯥꯔꯤ ꯊꯥꯕꯤꯔꯛꯄ ꯂꯥꯡꯉꯝꯕ ꯃꯤꯇꯩ ꯉꯁꯤꯒꯤ ꯋꯥꯔꯤ ꯆꯤꯡꯌꯥꯒꯤ ꯁꯅꯥ ꯈꯣꯡꯅꯥꯡ ꯋꯥꯔꯤ ꯑꯁꯤ ꯇꯥꯃꯤꯟꯅꯔꯁꯤ ꯈꯨꯜ ꯑꯃꯗ ꯊꯣꯏ ꯀꯧꯕꯤ ꯅꯨꯄꯤ ꯃꯆꯥ ꯑꯃ ꯂꯩꯔꯝꯃꯤ ꯊꯣꯏ ꯇꯣꯝꯕ ꯑꯃꯁꯨꯡ ꯇꯣꯝꯕꯤꯒꯤ ꯑꯃꯠꯇ ꯄꯣꯛꯆꯕꯤ ꯃꯆꯥꯅꯨꯄꯤꯅꯤ ꯇꯣꯝꯕꯤꯅ ꯊꯣꯏꯕꯨ ꯀꯔꯤꯗ ꯁꯣꯏꯈꯤꯒꯦ ꯍꯥꯏꯗꯨꯅ ꯌꯦꯡꯁꯤꯜꯂꯤ ꯇꯣꯝꯕꯅꯁꯨ ꯃꯆꯥꯅꯨꯄꯤꯕꯨ ꯂꯨꯅ ꯇꯧꯖꯩ ꯊꯣꯏꯒꯤ ꯏꯃꯨꯡ ꯃꯅꯨꯡ ꯀꯌꯥ ꯅꯨꯡꯉꯥꯏꯕ ꯏꯃꯨꯡꯗꯤ ꯑꯣꯏꯔꯝꯗꯦ ꯅꯣꯡꯃꯒꯤ ꯁꯨꯔꯒ ꯆꯔꯥ ꯇꯥꯟꯖꯕ ꯏꯃꯨꯡ ꯑꯃꯈꯛꯅꯤ ꯅꯣꯡꯃꯗꯤ ꯊꯣꯏ ꯃꯇꯥꯔꯣꯏꯁꯤꯡꯒ ꯄꯨꯈ꯭ꯔꯤ ꯃꯄꯥꯟꯗ ꯏꯁꯤꯡ ꯁꯣꯛꯄ ꯂꯥꯛꯑꯝꯃꯤ ꯃꯈꯣꯏꯒꯤ ꯂꯩꯀꯥꯏꯗꯨꯗꯒꯤ ꯁꯅꯥꯊꯣꯏ ꯀꯧꯕ ꯅꯨꯄꯥ ꯑꯃꯁꯨ ꯂꯩ ꯃꯍꯥꯛꯁꯨ ꯄꯨꯈ꯭ꯔꯤ ꯃꯄꯥꯟ ꯑꯗꯨꯗ ꯈꯣꯏ ꯆꯨꯞꯇꯨꯅ ꯂꯩꯔꯤ ꯊꯣꯏ ꯃꯇꯥꯔꯣꯏ ꯀꯌꯥꯒ ꯏꯁꯤꯡ ꯁꯣꯛꯄ ꯂꯥꯛꯄ ꯑꯗꯨ ꯁꯅꯥꯊꯣꯏꯅ ꯎꯔꯝꯃꯤ ꯊꯣꯏꯕꯨ ꯎꯕ ꯃꯤꯀꯨꯞꯇ ꯁꯅꯥꯊꯣꯏꯅ ꯅꯨꯡꯁꯤꯕ ꯄꯣꯛꯑꯝꯃꯤ ꯁꯅꯥꯊꯣꯏꯅ ꯊꯣꯏꯗ ꯌꯦꯡꯗꯨꯅ ꯑꯗꯨꯃꯛ ꯂꯩ ꯊꯣꯏꯅꯁꯨ ꯁꯅꯥꯊꯣꯏꯅ ꯃꯉꯣꯟꯗ ꯌꯦꯡꯂꯤ ꯍꯥꯏꯕꯗꯨ ꯃꯍꯥꯛꯁꯨ ꯈꯪꯉꯤ ꯑꯗꯨꯕꯨ ꯌꯦꯡꯁꯟꯅꯗꯕ ꯁꯥꯏ ꯏꯁꯤꯡ ꯁꯣꯛꯄ ꯂꯣꯏꯔꯗꯨꯅ ꯑꯗꯨꯃꯛ ꯃꯌꯨꯝꯗ ꯀꯥꯈ꯭ꯔꯦ ꯁꯅꯥꯊꯣꯏꯅ ꯊꯣꯏꯕꯨ ꯌꯦꯡꯗꯨꯅ ꯑꯗꯨꯃꯛ ꯂꯩꯍꯧꯏ ꯑꯁꯨꯝ ꯇꯧꯗꯨꯅ ꯁꯅꯥꯊꯣꯏꯁꯨ ꯃꯌꯨꯝꯗ ꯂꯥꯛꯑꯦ ꯅꯨꯃꯤꯗꯥꯡꯒꯤ ꯃꯇꯝꯅꯤ ꯁꯅꯥꯊꯣꯏ ꯆꯥꯛ ꯏꯁꯤꯡ ꯆꯥꯕ ꯂꯣꯏꯔꯗꯨꯅ ꯐꯃꯨꯡꯗ ꯇꯨꯝꯗꯨꯅ ꯂꯩ ꯊꯣꯏꯒꯤ ꯋꯥꯈꯜ ꯈꯟꯅ ꯈꯟꯅ ꯑꯗꯨꯃꯛ ꯇꯨꯝꯊꯈꯤ ꯑꯁꯨꯝ ꯇꯧꯗꯨꯅ ꯅꯣꯡꯉꯥꯜꯂꯕ ꯃꯇꯨꯡꯗ ꯍꯥꯟꯅꯒꯤ ꯃꯇꯧꯒꯨꯝꯅ ꯁꯅꯥꯊꯣꯏ ꯄꯨꯈ꯭ꯔꯤ ꯃꯄꯥꯟ ꯑꯗꯨꯗ ꯐꯝꯗꯨꯅ ꯂꯩ ꯊꯣꯏꯗ ꯉꯁꯤꯗꯤ ꯀꯔꯤꯒꯨꯝꯕ ꯈꯔ ꯍꯥꯏꯔꯒꯦ ꯍꯥꯏꯗꯨꯅ ꯃꯊꯪ ꯈꯟꯖꯩ ꯇꯟꯖꯥ ꯑꯗꯨꯗ ꯊꯣꯏ ꯃꯇꯥꯔꯣꯏ ꯀꯌꯥꯒ ꯏꯁꯤꯡ ꯁꯣꯛꯄ ꯂꯥꯛꯑꯝꯃꯤ ꯊꯣꯏꯅ ꯁꯅꯥꯊꯣꯏ ꯂꯩꯕꯗꯨ ꯎꯔꯦ ꯅꯣꯛꯃꯤ ꯇꯧꯗꯨꯅ ꯏꯁꯤꯡ ꯑꯗꯨꯕꯨ ꯁꯣꯛꯂꯤ ꯏꯁꯤꯡ ꯁꯣꯛꯄ ꯂꯣꯏꯔꯗꯨꯅ ꯀꯥꯔꯒ ꯍꯦꯛ ꯇꯧꯕꯒ ꯁꯅꯥꯊꯣꯏꯅ ꯊꯣꯏꯒꯤ ꯃꯅꯥꯛꯇ ꯆꯪꯁꯤꯜꯂꯛꯏ ꯀꯩꯅꯣꯝꯇ ꯍꯥꯏꯖꯒꯦꯕ ꯊꯣꯏ ꯀꯔꯤ ꯍꯥꯏꯕꯤꯒꯗꯕ ꯁꯅꯥꯊꯣꯏꯅ ꯃꯈꯥ ꯇꯥꯅ ꯍꯥꯏꯔꯛꯏ ꯑꯁꯥꯏꯗ ꯀꯩꯅꯣꯝꯇ ꯍꯥꯏꯖꯒꯦꯕ ꯊꯣꯏ ꯃꯇꯥꯔꯣꯏꯁꯤꯡ ꯑꯗꯨ ꯉꯥꯛꯇꯪ ꯉꯥꯏꯔꯝꯃꯨ ꯍꯥꯏꯗꯨꯅ ꯃꯈꯣꯏꯕꯥꯅꯤ ꯃꯐꯝ ꯑꯃꯗ ꯂꯥꯛꯏ ꯑꯗꯨꯒ ꯀꯔꯤ ꯍꯥꯏꯕꯤꯒꯗꯕꯅ ꯍꯥꯏꯅ ꯊꯣꯏꯅ ꯍꯥꯏꯔꯛꯏ ꯁꯅꯥꯊꯣꯏ ꯀꯔꯤꯒꯨꯝꯕ ꯈꯔ ꯍꯥꯏꯖꯒꯦ ꯇꯧꯕꯅꯤ ꯑꯩ ꯅꯪꯕු ꯊꯃꯣꯏ ꯁꯦꯡꯅ ꯅꯨꯡꯁꯤꯌꯦ ꯊꯣꯏ ꯋꯥꯐꯝ ꯑꯗꯨ ꯇꯥꯕꯗ ꯁꯨꯃꯥꯏꯅ ꯍꯥꯏꯔꯛꯏ ꯄꯥꯎꯈꯨꯝꯗꯣ ꯍꯌꯦꯡ ꯄꯤꯔꯒꯦ ꯄꯨꯈ꯭ꯔꯤ ꯃꯄꯥꯟ ꯑꯁꯤꯗ ꯍꯌꯦꯡ ꯉꯥꯏꯔꯝꯃꯨ ꯍꯥꯏꯗꯨꯅ ꯊꯣꯏ ꯆꯦꯟꯈꯤꯔꯝꯃꯤ ꯊꯣꯏꯒꯤ ꯋꯥꯍꯩ ꯑꯗꯨ ꯇꯥꯕꯗ ꯁꯅꯥꯊꯣꯏ ꯍꯔꯥꯎꯕꯅ ꯂꯣꯏꯔꯦ ꯍꯌꯦꯡ ꯉꯥꯏꯕ ꯉꯝꯗ꯭ꯔꯦ ꯑꯁꯨꯝ ꯇꯧꯗꯨꯅ ꯃꯍꯥꯛ ꯃꯌꯨꯝꯗ ꯍꯜꯂꯛꯂꯝꯃꯤ ꯍꯥꯟꯅꯒꯤ ꯃꯇꯧꯒꯨꯝꯅ ꯆꯥꯛ ꯏꯁꯤꯡ ꯆꯥꯕ ꯂꯣꯏꯗꯨꯅ ꯐꯃꯨꯡꯗ ꯇꯨꯝꯗꯨꯅ ꯊꯣꯏꯅ ꯍꯥꯏꯔꯛꯈꯤꯕ ꯋꯥꯐꯝꯁꯤꯡꯗꯨ ꯅꯤꯡꯁꯤꯡꯗꯨꯅ ꯅꯨꯡꯉꯥꯏꯅ ꯑꯗꯨꯃꯛ ꯇꯨꯝꯊꯈꯤ ꯑꯁꯨꯝ ꯇꯧꯗꯨꯅ ꯅꯣꯡꯉꯥꯜꯂꯕ ꯃꯇꯨꯡꯗ ꯍꯥꯏꯅꯈꯤꯕꯒꯤ ꯃꯇꯨꯡ ꯏꯟꯅ ꯁꯅꯥꯊꯣꯏ ꯐꯤꯔꯣꯜ ꯅꯥꯟꯅ ꯂꯣꯏꯁꯤꯜꯂꯒ ꯊꯣꯏꯕꯨ ꯎꯅꯕ ꯂꯥꯛꯑꯝꯃꯤ ꯑꯁꯨꯝ ꯂꯥꯛꯄꯅ ꯃꯐꯝ ꯑꯗꯨ ꯌꯧꯔꯦ ꯊꯣꯏ ꯉꯥꯏꯗꯨꯅ ꯂꯩꯔꯝꯃꯤ ꯁꯅꯥꯊꯣꯏ ꯊꯣꯏ ꯈꯔ ꯊꯦꯡꯈ꯭ꯔꯦ ꯁꯥꯎꯅꯨꯀꯣ ꯊꯣꯏ ꯁꯥꯎꯗꯤꯌꯦ ꯑꯗꯣ ꯉꯔꯥꯡꯒꯤ ꯄꯥꯎꯈꯨꯝꯗꯣ ꯑꯩ ꯄꯤꯔꯒꯦ ꯅꯪꯅ ꯑꯩ ꯅꯨꯡꯁꯤ ꯍꯥꯏꯕꯗꯣ ꯑꯩ ꯌꯥꯔꯦ ꯍꯥꯏꯔꯛꯂꯝꯃꯤ ꯋꯥꯐꯝ ꯑꯗꯨ ꯇꯥꯕꯗ ꯁꯅꯥꯊꯣꯏ ꯍꯔꯥꯎꯕꯅ ꯂꯣꯏꯈ꯭ꯔꯦ ꯊꯣꯏꯅ ꯃꯈꯥ ꯇꯥꯅ ꯍꯥꯏꯔꯛꯏ ꯑꯗꯣ ꯉꯁꯤꯗꯤ ꯏꯃꯥ ꯕꯕꯥꯍꯣꯏꯅ ꯉꯥꯏꯔꯝꯃꯅꯤꯌꯦ ꯑꯩ ꯆꯠꯂꯒꯦ ꯍꯌꯦꯡ ꯎꯅꯁꯦ ꯑꯩꯈꯣꯏꯒꯤ ꯍꯌꯦꯡ ꯑꯁꯤꯗ ꯍꯧꯕ ꯁꯅꯥ ꯈꯣꯡꯅꯥꯡꯗꯣ ꯑꯗꯨ ꯃꯐꯝꯗꯨꯗ ꯎꯅꯁꯦ ꯁꯅꯥꯊꯣꯏꯁꯨ ꯊꯣꯏꯅ ꯍꯥꯏꯔꯤꯕ ꯋꯥꯐꯝ ꯑꯗꯨ ꯌꯥꯔꯦ ꯃꯈꯣꯏꯕꯥꯅꯤ ꯃꯌꯨꯝꯗ ꯍꯜꯂꯛꯂꯝꯃꯤ ꯑꯁꯨꯝ ꯇꯧꯗꯨꯅ ꯅꯣꯡꯉꯥꯜꯂꯕ ꯃꯇꯨꯡꯗ ꯍꯥꯏꯅꯈꯤꯕꯒꯤ ꯃꯇꯨꯡ ꯏꯟꯅ ꯁꯅꯥ ꯈꯣꯡꯅꯥꯡ ꯑꯗꯨꯗ ꯃꯈꯣꯏꯕꯥꯅꯤ ꯎꯅꯔꯝꯃꯤ ꯊꯣꯏ ꯗꯗꯥ ꯑꯩꯕꯨ ꯄꯨꯟꯁꯤꯒꯤ ꯊꯥꯗꯣꯛꯄꯤꯅꯨꯀꯣ ꯁꯅꯥꯊꯣꯏ ꯊꯥꯗꯣꯛꯑꯣꯏꯌꯦ ꯊꯣꯏ ꯑꯩ ꯅꯪꯕꯨ ꯊꯃꯣꯏ ꯁꯦꯡꯅ ꯅꯨꯡꯁꯤꯌꯦ ꯋꯥꯐꯝ ꯑꯗꯨ ꯇꯥꯕꯗ ꯊꯣꯏ ꯃꯄꯤ ꯌꯥꯁꯦꯟꯗꯨꯅ ꯀꯞꯄꯛꯏ ꯗꯗꯥ ꯑꯩꯅꯁꯨ ꯅꯪꯕꯨ ꯊꯃꯣꯏ ꯁꯦꯡꯅ ꯅꯨꯡꯁꯤꯌꯦ ꯍꯥꯏꯔꯛꯂꯝꯃꯤ ꯑꯁꯨꯝ ꯇꯧꯗꯨꯅ ꯃꯈꯣꯏꯕꯥꯅꯤ ꯋꯥꯔꯤ ꯁꯥꯟꯅꯔꯝꯃꯤ ꯁꯅꯥꯊꯣꯏꯅ ꯃꯈꯥ ꯇꯥꯅ ꯍꯥꯏꯔꯛꯏ ꯊꯣꯏ ꯅꯨꯃꯤꯠ ꯇꯥꯗꯣꯔꯦ ꯍꯜꯂꯁꯦ ꯊꯣꯏ ꯗꯥ ꯍꯜꯂꯁꯦ ꯍꯥꯏꯗꯨꯅ ꯃꯈꯣꯏꯕꯥꯅꯤ ꯂꯝꯕꯤ ꯑꯗꯨꯗ ꯂꯥꯛꯑꯝꯃꯤ ꯑꯗꯨꯒ ꯃꯈꯣꯏꯒꯤ ꯈꯨꯜ ꯑꯗꯨꯗꯒꯤ ꯌꯨ ꯌꯥꯝꯅ ꯊꯛꯄ ꯇꯣꯝꯊꯤꯟ ꯑꯃꯗꯤ ꯊꯣꯏꯕ ꯑꯃꯁꯨꯡ ꯔꯥꯖꯦꯟ ꯃꯈꯣꯏ ꯑꯍꯨꯝꯁꯨ ꯌꯨ ꯉꯥꯎꯗꯨꯅ ꯂꯥꯛꯑꯝꯃꯤ ꯃꯈꯣꯏ ꯑꯍꯨꯝꯁꯨ ꯂꯝꯕꯤ ꯑꯗꯨꯗ ꯍꯥꯏꯔꯨꯝ ꯇꯧꯗꯨꯅ ꯌꯨ ꯉꯥꯎꯗꯨꯅ ꯑꯁꯨꯝ ꯂꯥꯛꯏ
Thoiba bai ngasigi party do nungai trone Tomthin as bai nungai re ngasi de Rajian bai tu ada ka kananam la yemune Thoibana ijengami Thoibana Thoibu thamoi senga nungsi Thoiba bai asidi Thoi natro Tomthin su mamil adu noiduna ijengai karai mani ne Thoi ne Thoiba ngasidi nangi aning apamado phongto horodana Thoiba hoi ne bai ngasidi ai aning apamase phongto hobotawani ne asum tawduna makhoi umsu wari saduna laami Thoi su marak aduda jokselai Thoibana Thoi wamda hage Thoi manam side kari habigadaba as manam sigi wa nate ne nangonda haige khannaje am kuirabane ado ngasidi hairege ne da khallaba Thoi kari habigadabano sasat habiro thenge Thoibana makatan harai Thoi ai nangbu khanjarapase yam kuirabane ai nangbu thamoi senga nungsi haiduna kodang adu taklongna pharami Thoi khangjau saurai Thoina Thoibagi mamai da khopakna tharami Thoiba mamai adu nalai karisu leitaba nupi macha nang aige mai da khopakna ngasi fo ima ipa na khopakna thadre baigi mai sida nupi macha nang khopakna thara ngasi de aine kai tawba ngamge do yangma dawne lao haduna makul adu pairaga singni Thoi thado noi daw sikaino thado haduna hairami makhoi ahum yugi mayaiduna afaba fataba khandre asumna laknaringai tanja asida Thoibagi nanganda khompakna kaurai Thoiba thormaro onduna tai Tomthin amasung Rajian maning handuna yengai aduga Sanathoi oiduna leirami Rajian lamja saramacha nangwere ngasidi noibani polap landi batabani ne haiduna makhoi ahum funarami asum tawduna Thoibasu fulang haugalai aduga Sanathoi adubu mamai da kinna thilli Sanathoi saurai Sanathoi na Thoiba makhoi samadu melaga thangkatli asum thangkalengai tanja asida Rajiana Sanathoigi makokta chaitukna kalai Sanathoi makok adu ina punga ngangle Thoi kauduna lakmai da longna haithaki Thoi mapam aduda chenselai Dasanthoi hogolo Tomthina yai nupi nangsi lao haduna lao haduna makul adu pairaga jingi Thoiba he nupi nang ngasidi karada sengadaba nang bukan binab kana lakani mafam asida hayuna akoi bani jingduna purai Sanathoi sana khongnang aduda punduna thammi Sanathoigi mamangda Thoidu nubi ubigi kai khumnaba makhoi umna mangalli asum tawduna Thoi makokta chaitumna marirak mangara kalli Thoi langmaida haithai ina punga nganglaga khakhap jingi Thoina siramdai da hairami aina si batarabasu nakhoi humdi lemna tharoi nakhoi hum loina hatkani Thoi Sanathoi de yengai da Sanathoi hantak mapok simagidi ibani thungno tamam dramale hairam laga mamil adu tamna usinki asum tawduna makhoi ahum Sanak khongnang adugi manakta komma tawduna Thoi adu phumjin khirami aduga Sanathoi duna makokla chaitumna amurak kallaga thamami asum tawduna makhoi mayumda hankhre laibak fabadagi Sanathoi di hinghaure Thoi di taibang pan thalokuna adamak chatkre asumna matam kaya haukraba matungda Sanathoi angawbugum adamak lai Thoi gi wakhanda Sanathoi ahing amakakni tumtha kirami magi manglanda Thoi laami Thoina dada hantak mapok simagidi dadagi seba tawba phangjadri mathangi mapokto lairabati dadagi seba tawba phangjage ko ado dada nang nupi ama thinaba tawro dada na ibu nungsi haibado ngasidi ai mayak sina khanglagi nang nupi ama thinaba tawro
ꯗꯗꯥꯅ ꯑꯩꯕꯨ ꯑꯁꯦꯡꯕ ꯅꯨꯡꯁꯤꯕ ꯑꯣꯏꯔꯕ ꯇꯥꯔꯕꯗꯤ ꯅꯪ ꯅꯨꯄꯤ ꯑꯃ ꯊꯤꯔꯣ ꯑꯗꯨꯒ ꯈꯨꯜ ꯑꯁꯤ ꯊꯥꯗꯣꯛꯇꯨꯅ ꯆꯠꯈ꯭ꯔꯣ ꯗꯗꯥꯕꯨ ꯇꯣꯏꯅ ꯎꯔꯕꯗꯤ ꯑꯩ ꯇꯝꯊꯤꯕ ꯊꯋꯥꯏ ꯑꯃ ꯑꯣꯏꯔꯛꯄ ꯌꯥꯏ ꯈꯨꯜ ꯑꯁꯤ ꯑꯋꯥ ꯑꯅꯥ ꯇꯥꯔꯛꯄ ꯌꯥꯏ ꯑꯗꯨꯅ ꯍꯥꯏꯔꯤꯕ ꯋꯥꯐꯝ ꯑꯁꯤ ꯗꯗꯥ ꯅꯪ ꯌꯥꯎꯀꯣ ꯉꯁꯤꯒꯤꯗꯤ ꯑꯩ ꯑꯃꯨꯛ ꯆꯠꯂꯒꯦ ꯍꯥꯏꯗꯨꯅ ꯊꯣꯏ ꯇꯞꯅ ꯃꯃꯤ ꯑꯗꯨꯃꯛ ꯁꯥꯡꯈ꯭ꯔꯦ ꯁꯅꯥꯊꯣꯏ ꯐꯨꯛ ꯂꯥꯎꯅ ꯍꯧꯒꯠꯂꯛꯏ ꯍꯨꯃꯥꯡ ꯅꯥꯄꯤ ꯏꯀꯥꯡ ꯀꯥꯡꯉꯛꯏ ꯑꯗꯨꯒ ꯃꯄꯤ ꯏꯔꯥ ꯆꯦꯟꯗꯨꯅ ꯊꯣꯏ ꯊꯣꯏ ꯀꯧꯗꯨꯅ ꯀꯞꯄ ꯍꯧꯔꯛꯏ ꯑꯗꯨꯒ ꯊꯥꯔꯣꯁꯨ ꯃꯥꯒꯤ ꯃꯆꯥꯅꯨꯄꯥꯅ ꯀꯞꯄꯗꯨ ꯇꯥꯔꯦ ꯐꯔꯞ ꯆꯪꯁꯤꯜꯂꯛꯏ ꯁꯅꯥꯊꯣꯏ ꯀꯩꯗꯧꯔꯒꯦ ꯁꯅꯥꯊꯣꯏꯅ ꯃꯥꯒꯤ ꯃꯪꯂꯥꯡꯗ ꯎꯈꯤꯕ ꯋꯥꯔꯤ ꯄꯨꯝꯕ ꯃꯃꯥ ꯊꯥꯔꯣꯗ ꯂꯩꯔꯝꯃꯤ ꯊꯥꯔꯣꯁꯨ ꯃꯆꯥꯅꯨꯄꯥꯒꯤ ꯃꯇꯧ ꯑꯗꯨ ꯅꯨꯡꯉꯥꯏꯖꯗꯦ ꯑꯗꯨꯕꯨ ꯊꯣꯏꯅ ꯍꯥꯏꯔꯝꯕꯒꯤ ꯃꯇꯨꯡ ꯏꯟꯅ ꯁꯅꯥꯊꯣꯏ ꯌꯥꯅꯤꯡꯇ ꯅꯨꯄꯤ ꯑꯃ ꯊꯤꯈꯤ ꯃꯈꯣꯏꯒꯤ ꯂꯩꯀꯥꯏ ꯑꯗꯨꯗꯒꯤ ꯂꯥꯡꯂꯦꯟ ꯀꯧꯕꯤ ꯅꯨꯄꯤ ꯑꯃ ꯊꯤꯗꯨꯅ ꯈꯨꯜ ꯑꯗꯨ ꯊꯥꯗꯣꯛꯇꯨꯅ ꯈꯨꯜ ꯑꯃꯗ ꯍꯣꯡꯉꯒ ꯂꯩꯈ꯭ꯔꯦ ꯑꯁꯨꯝ ꯇꯧꯗꯨꯅ ꯃꯇꯝ ꯈꯔ ꯍꯧꯈ꯭ꯔꯕ ꯃꯇꯨꯡꯗ ꯊꯣꯏ ꯍꯥꯠꯄ ꯊꯣꯏꯕ ꯑꯃꯁꯨꯡ ꯇꯣꯝꯊꯤꯟ ꯑꯃꯗꯤ ꯔꯥꯖꯦꯟ ꯃꯈꯣꯏ ꯑꯍꯨꯝꯁꯨ ꯇꯝꯊꯤꯕ ꯃꯑꯣꯡꯗ ꯃꯊꯪ ꯁꯤꯗꯨꯅ ꯂꯩꯔꯝꯈꯤ ꯑꯁꯨꯝꯅ ꯃꯇꯝ ꯈꯔ ꯍꯧꯈ꯭ꯔꯕ ꯃꯇꯨꯡꯗ ꯁꯅꯥꯊꯣꯏꯗꯤ ꯊꯣꯏꯒꯤ ꯋꯥꯈꯜ ꯈꯟꯗꯨꯅ ꯎꯪꯗꯨꯅ ꯑꯗꯨꯃꯛ ꯂꯩ ꯂꯥꯡꯂꯦꯟꯅ ꯃꯍꯥꯛꯀꯤ ꯅꯨꯄꯥꯒꯤ ꯃꯇꯧ ꯑꯗꯨ ꯎꯕꯗ ꯆꯪꯁꯤꯜꯂꯛꯏ ꯗꯗꯥ ꯀꯩꯗꯧꯔꯒꯦ ꯅꯪ ꯋꯥꯈꯜ ꯏꯅꯨꯡ ꯅꯨꯡꯉꯥꯏꯇꯕ ꯃꯥꯜꯂꯦ ꯅꯪ ꯋꯥꯈꯜꯗ ꯅꯨꯡꯉꯥꯏꯇꯕ ꯈꯔ ꯂꯩ ꯃꯥꯜꯂꯦ ꯑꯩꯉꯣꯟꯗ ꯁꯦꯡꯅ ꯍꯥꯏꯕꯤꯌꯨ ꯁꯅꯥꯊꯣꯏꯅ ꯋꯥꯔꯤ ꯄꯨꯝꯕ ꯂꯤꯔꯝꯃꯤ ꯊꯣꯛꯈꯤꯕ ꯊꯧꯗꯣꯛꯁꯤꯡ ꯑꯗꯨ ꯂꯥꯡꯂꯦꯟ ꯋꯥꯔꯤ ꯑꯗꯨ ꯇꯥꯔꯒ ꯃꯄꯤ ꯏꯔꯥ ꯆꯦꯜꯂꯛꯏ ꯑꯗꯨ ꯀꯞꯄ ꯍꯧꯔꯛꯏ ꯗꯗꯥ ꯋꯥꯔꯤ ꯑꯁꯤ ꯌꯥꯝꯅ ꯅꯨꯡꯉꯥꯏꯇꯦ ꯑꯗꯣ ꯍꯧꯈ꯭ꯔꯦꯗꯤ ꯍꯧꯈ꯭ꯔꯦ ꯍꯧꯖꯤꯛꯇꯤ ꯈꯔ ꯀꯥꯎꯊꯣꯛꯄ ꯇꯝꯃꯨ ꯍꯥꯏꯔꯝꯃꯤ ꯑꯁꯨꯝꯅ ꯅꯨꯃꯤꯗꯥꯡ ꯑꯃꯈꯛꯅꯤ ꯁꯅꯥꯊꯣꯏ ꯀꯟꯅ ꯇꯨꯝꯂꯤ ꯁꯅꯥꯊꯣꯏꯒꯤ ꯃꯪꯂꯥꯟꯗ ꯊꯣꯏ ꯂꯥꯛꯑꯝꯃꯤ ꯊꯣꯏꯅ ꯑꯁꯨꯝꯅ ꯍꯥꯏꯔꯝꯃꯤ ꯗꯗꯥ ꯑꯩ ꯌꯥꯝ ꯋꯥꯔꯦ ꯑꯩ ꯂꯥꯏꯌꯝꯂꯦꯟ ꯑꯗꯨ ꯆꯠꯄ ꯌꯥꯗ꯭ꯔꯦ ꯗꯗꯥꯅ ꯑꯩꯒꯤ ꯃꯇꯦꯡ ꯑꯃꯨꯛꯇꯪ ꯄꯥꯡꯕꯤꯌꯨ ꯑꯩꯈꯣꯏꯒꯤ ꯁꯅꯥ ꯈꯣꯡꯅꯥꯡ ꯑꯗꯨꯗ ꯑꯩꯒꯤ ꯑꯁꯤꯕ ꯍꯛꯆꯥꯡ ꯂꯩꯕꯅꯤ ꯑꯩꯒꯤ ꯑꯁꯤꯕ ꯍꯛꯆꯥꯡ ꯑꯗꯨ ꯗꯗꯥꯅ ꯏꯃꯥ ꯕꯕꯥꯗ ꯍꯥꯏꯔꯒ ꯑꯃꯨꯛꯇ ꯄꯣꯂꯣꯏꯍꯟꯕꯤꯌꯨ ꯑꯩ ꯇꯥꯏꯕꯪꯄꯥꯜ ꯑꯁꯤ ꯍꯥꯗꯣꯛꯑꯒ ꯆꯠꯈ꯭ꯔꯒꯦ ꯂꯥꯏꯔꯝꯂꯦꯟꯗ ꯂꯩꯔꯨꯔꯒꯦ ꯗꯗꯥ ꯃꯊꯪꯒꯤ ꯃꯄꯣꯛꯇ ꯏꯕꯥꯅꯤ ꯑꯃꯨꯛ ꯊꯨꯡꯅꯁꯤꯀꯣ ꯑꯁꯨꯝꯅ ꯍꯥꯏꯔꯝꯂꯒ ꯊꯣꯏ ꯃꯃꯤ ꯇꯞꯅ ꯁꯥꯝꯈꯤ ꯁꯅꯥꯊꯣꯏ ꯍꯨꯃꯥꯡ ꯅꯥꯄꯤ ꯏꯀꯥꯡ ꯀꯥꯡꯅ ꯍꯧꯒꯠꯂꯛꯏ ꯊꯣꯏ ꯀꯧꯗꯨꯅ ꯂꯥꯡꯂꯦꯟ ꯃꯍꯥꯛꯀꯤ ꯅꯨꯄꯥꯗꯨ ꯃꯇꯧ ꯑꯗꯨꯗ ꯀꯟꯅ ꯆꯪꯁꯤꯜꯂꯛꯏ ꯗꯗꯥ ꯀꯩꯗꯧꯔꯒꯦ ꯁꯅꯥꯊꯣꯏꯅ ꯋꯥꯔꯤ ꯄꯨꯝꯕ ꯂꯤꯔꯝꯃꯤ ꯂꯥꯡꯂꯦꯟ ꯃꯊꯋꯥꯏ ꯅꯨꯡꯉꯥꯏꯖꯗꯦ ꯊꯣꯏꯅ ꯍꯥꯏꯔꯛꯄꯒꯤ ꯃꯇꯨꯡ ꯏꯟꯅ ꯃꯈꯣꯏꯕꯥꯅꯤ ꯈꯨꯜ ꯑꯗꯨꯗ ꯂꯥꯛꯑꯝꯃꯤ ꯈꯨꯜ ꯑꯗꯨ ꯎꯕꯗ ꯁꯅꯥꯊꯣꯏ ꯍꯧꯈꯤꯕ ꯊꯧꯗꯣꯛꯁꯤꯡ ꯑꯗꯨ ꯅꯤꯡꯁꯤꯡꯂꯒ ꯃꯃꯤꯠꯇ ꯏꯔꯥ ꯆꯦꯟꯗꯨꯅ ꯀꯞꯄ ꯍꯧꯔꯛꯏ ꯂꯥꯡꯂꯦꯟ ꯗꯗꯥ ꯅꯨꯡꯉꯥꯏꯇꯕ ꯇꯧꯒꯅꯨ ꯍꯥꯏꯔꯝꯃꯤ ꯑꯗꯨꯒ ꯊꯣꯏꯒꯤ ꯃꯃꯥ ꯃꯄꯥꯗ ꯋꯥꯔꯤ ꯄꯨꯝꯕ ꯂꯤꯔꯕ ꯃꯇꯨꯡꯗ ꯈꯨꯜ ꯑꯗꯨꯒꯤ ꯅꯨꯄꯥ ꯈꯔꯒ ꯊꯣꯏꯒꯤ ꯑꯁꯤꯕ ꯍꯛꯆꯥꯡ ꯑꯗꯨ ꯁꯅꯥ ꯈꯣꯡꯅꯥꯡ ꯑꯗꯨꯗꯒꯤ ꯃꯅꯥꯛꯇꯒꯤ ꯂꯧꯊꯣꯛꯑꯕ ꯃꯇꯨꯡꯗ ꯄꯣꯂꯣꯏꯔꯝꯃꯤ ꯑꯁꯨꯝ ꯇꯧꯗꯨꯅ ꯊꯣꯏ ꯂꯥꯏꯌꯝꯂꯦꯟ ꯑꯗꯨꯗ ꯑꯗꯨꯃꯛ ꯆꯠꯈ꯭ꯔꯦ ꯑꯍꯤꯡ ꯑꯃꯈꯛꯅꯤ ꯁꯅꯥꯊꯣꯏꯒꯤ ꯃꯪꯂꯥꯟꯗ ꯊꯣꯏ ꯂꯥꯛꯑꯝꯃꯤ ꯗꯗꯥ ꯑꯩ ꯆꯠꯂꯒꯦ ꯍꯥꯏꯔꯝꯃꯒ ꯑꯗꯨꯃꯛ ꯃꯃꯤ ꯁꯥꯝꯈ꯭ꯔꯦ ꯑꯁꯨꯝꯅ ꯃꯇꯝ ꯈꯔ ꯍꯧꯈ꯭ꯔꯕ ꯃꯇꯨꯡꯗ ꯁꯅꯥꯊꯣꯏ ꯑꯃꯗꯤ ꯂꯥꯡꯂꯦꯟ ꯃꯆꯥꯅꯨꯄꯥ ꯑꯃ ꯐꯪꯖꯗꯨꯅ ꯅꯨꯡꯉꯥꯏꯅ ꯑꯗꯨꯃꯛ ꯄꯥꯟꯈ꯭ꯔꯦ ꯉꯁꯤꯒꯤꯗꯤ ꯋꯥꯔꯤ ꯑꯁꯤ ꯂꯣꯏꯁꯤꯟꯖꯔꯦ ꯃꯌꯥꯝ ꯋꯥꯔꯤ ꯑꯁꯤ episode naib wari najade wanda dum losanjare mayam wari asi palloidaba kaya yawabasu mayam na ngapigani afabadang lawsanbiyu phattabadi nakanda thambiyu aduga ngasigi kainarasi hain